ꯑꯉꯥꯡꯁꯤꯡ ꯑꯁꯤ ꯀ꯭ꯂꯣꯖ ꯑꯃꯁꯨꯡ ꯃꯁꯤꯒꯤ ꯃꯈꯜꯁꯤꯡ ꯍꯥꯏꯕꯁꯤꯒꯤ ꯃꯇꯥꯡꯗ ꯋꯥꯐꯝ ꯈꯔ ꯍꯥꯏꯒꯦ ꯌꯥꯝꯅ ꯃꯨꯟꯅ ꯇꯥꯔꯣ ꯑꯍꯥꯟꯕꯗ ꯀ꯭ꯂꯣꯖ ꯍꯥꯏꯕꯁꯤ ꯀꯔꯤꯅꯣ ꯍꯥꯏꯕꯒꯤ ꯃꯃꯥꯡꯗ ꯋꯥꯍꯩ ꯄꯔꯦꯡꯁꯤ ꯌꯦꯡꯁꯤ ꯃꯍꯥꯛ ꯂꯥꯛꯀꯅꯤ ꯍꯥꯏꯕ ꯑꯩ ꯈꯪꯉꯤ ꯍꯥꯏꯕꯁꯤ ꯑꯅꯤ ꯊꯣꯛꯅ ꯈꯥꯏꯗꯣꯛꯑꯦ ꯃꯍꯥꯛ ꯂꯥꯛꯀꯅꯤ ꯍꯥꯏꯕ ꯑꯃ ꯑꯗꯨꯒ ꯑꯩ ꯈꯪꯉꯤ ꯍꯥꯏꯕ ꯑꯃ ꯑꯗꯨꯒ ꯀ꯭ꯂꯣꯖꯀꯤ ꯗꯦꯐꯤꯅꯤꯁꯟꯁꯤ ꯌꯦꯡꯁꯤ ꯋꯥꯍꯩ ꯄꯔꯦꯡ ꯑꯃꯒꯤ ꯃꯅꯨꯡꯗ ꯌꯥꯎꯕ ꯁꯕꯖꯦꯛ ꯚꯔꯕ ꯁꯨꯅ ꯌꯥꯎꯕ ꯋꯥꯍꯩ ꯄꯔꯦꯡ ꯃꯆꯥ ꯍꯥꯏꯕꯗꯤ ꯋꯥꯍꯩ ꯄꯔꯦꯡ ꯑꯃꯒꯤ ꯃꯅꯨꯡꯗ ꯌꯥꯎꯕ ꯁꯕꯖꯦꯛ ꯑꯃꯁꯨꯡ ꯚꯔꯕ ꯌꯥꯎꯕ ꯋꯥꯍꯩ ꯄꯔꯦꯡ ꯃꯆꯥ ꯑꯃ ꯑꯣꯏꯅ ꯂꯩꯕ ꯅꯠꯇ꯭ꯔꯒ ꯋꯥꯍꯩ ꯄꯔꯦꯡ ꯑꯗꯨꯒꯤ ꯁꯔꯨꯛ ꯑꯃ ꯑꯣꯏꯅ ꯂꯩꯕ ꯑꯗꯨꯕꯨ ꯀ꯭ꯂꯣꯖ ꯀꯧꯏ ꯍꯥꯏꯕ ꯗꯦꯐꯤꯅꯤꯁꯟꯁꯤ ꯃꯨꯟꯅ ꯈꯪꯅꯅꯕ ꯑꯩꯈꯣꯏꯅ ꯄꯣꯏꯟ ꯈꯔ ꯈꯥꯏꯗꯣꯛꯑꯒ ꯌꯦꯡꯁꯤ ꯑꯍꯥꯟꯕꯗ ꯋꯥꯍꯩ ꯄꯔꯦꯡ ꯑꯃꯒꯤ ꯃꯅꯨꯡꯗ ꯌꯥꯎꯕ ꯁꯕꯖꯦꯛ ꯚꯔꯕ ꯁꯨꯅ ꯌꯥꯎꯕ ꯋꯥꯍꯩ ꯄꯔꯦꯡ ꯃꯆꯥ ꯑꯃꯅꯤ ꯀ꯭ꯂꯣꯖ ꯍꯥꯏꯕꯁꯤ ꯀꯔꯤꯅꯣ ꯍꯥꯏꯕꯗ ꯁꯕꯖꯦꯛ ꯚꯔꯕ ꯁꯨꯅ ꯌꯥꯎꯕ ꯑꯗꯨꯝꯕ ꯋꯥꯍꯩ ꯄꯔꯦꯡ ꯑꯃꯒꯤ ꯃꯅꯨꯡꯗ ꯂꯩꯕ ꯋꯥꯍꯩ ꯄꯔꯦꯡ ꯃꯆꯥ ꯑꯃꯅꯤ ꯁꯤꯗ ꯋꯥꯍꯩ ꯄꯔꯦꯡ ꯃꯆꯥ ꯑꯅꯤ ꯂꯩꯔꯦ ꯃꯍꯥꯛ ꯂꯥꯛꯀꯅꯤ ꯍꯥꯏꯕ ꯑꯃ ꯑꯩ ꯈꯪꯉꯤ ꯍꯥꯏꯕ ꯋꯥꯍꯩ ꯄꯔꯦꯡ ꯃꯆꯥ ꯑꯃ ꯋꯥꯍꯩ ꯄꯔꯦꯡ ꯃꯆꯥ ꯑꯅꯤ ꯂꯩꯔꯦ ꯁꯤꯗ ꯑꯍꯥꯟꯕꯒꯤꯗꯁꯨ ꯁꯕꯖꯦꯛ ꯑꯃ ꯚꯔꯕ ꯑꯃ ꯌꯥꯎꯔꯦ ꯑꯀꯣꯟꯕꯗꯁꯨ ꯑꯩ ꯈꯪꯉꯤ ꯍꯥꯏꯕꯗꯁꯨ ꯁꯕꯖꯦꯛ ꯑꯃ ꯑꯩ ꯚꯔꯕ ꯑꯃ ꯌꯥꯎꯔꯦ ꯑꯅꯤꯁꯨꯕ ꯄꯣꯏꯟꯗ ꯋꯥꯍꯩ ꯄꯔꯦꯡ ꯑꯗꯨꯒꯤ ꯁꯔꯨꯛ ꯑꯃ ꯑꯣꯏꯅ ꯂꯩ ꯋꯥꯍꯩ ꯄꯔꯦꯡ ꯃꯆꯥꯁꯤ ꯋꯥꯍꯩ ꯄꯔꯦꯡꯗꯨꯒꯤ ꯁꯔꯨꯛ ꯑꯃ ꯑꯣꯏꯅ ꯂꯩ ꯍꯥꯏꯕ ꯑꯍꯨꯝꯁꯨꯕꯗ ꯀ꯭ꯂꯣꯖꯀꯤ ꯋꯥꯍꯩ ꯄꯔꯦꯡ ꯑꯃꯗ ꯋꯥꯍꯩ ꯄꯔꯦꯡ ꯃꯆꯥ ꯑꯅꯤ ꯌꯥꯎꯏ ꯁꯤꯗ ꯃꯍꯥꯛ ꯂꯥꯛꯀꯅꯤ ꯍꯥꯏꯕ ꯑꯃ ꯑꯅꯤꯁꯨꯕꯗ ꯑꯩ ꯈꯪꯉꯤ ꯍꯥꯏꯕ ꯑꯃ ꯑꯅꯤ ꯂꯩꯔꯦ ꯍꯧꯖꯤꯛ ꯃꯊꯛꯇꯁꯨ ꯄꯟꯈ꯭ꯔꯦ ꯃꯔꯤꯁꯨꯕ ꯄꯣꯏꯟꯗ ꯋꯥꯍꯩ ꯄꯔꯦꯡ ꯃꯆꯥ ꯑꯅꯤ ꯑꯁꯤꯗ ꯁꯕꯖꯦꯛ ꯚꯔꯕ ꯑꯃꯃꯝ ꯌꯥꯎꯏ ꯍꯥꯏꯕꯗꯤ ꯑꯍꯥꯟꯕ ꯋꯥꯍꯩ ꯄꯔꯦꯡ ꯃꯆꯥꯗꯁꯕꯖꯦꯛ ꯑꯃꯒ ꯚꯔꯕ ꯑꯃꯒ ꯑꯅꯤꯁꯨꯕ ꯋꯥꯍꯩ ꯄꯔꯦꯡ ꯃꯆꯥꯗꯁꯨ ꯁꯕꯖꯦꯛ ꯑꯃꯒ ꯚꯔꯕ ꯑꯃꯒ ꯌꯥꯎꯏ ꯃꯉꯥꯁꯨꯕ ꯄꯣꯏꯟꯗ ꯀ꯭ꯂꯣꯖ ꯌꯥꯎꯕ ꯋꯥꯍꯩ ꯄꯔꯦꯡ ꯑꯃꯗ ꯁꯕꯖꯦꯛ ꯑꯅꯤ ꯑꯃꯗꯤ ꯚꯔꯕ ꯑꯅꯤ ꯌꯥꯎꯏ ꯍꯥꯏꯗꯤ ꯋꯥꯍꯩ ꯄꯔꯦꯡ ꯃꯆꯥ ꯑꯅꯤꯁꯤꯗ ꯋꯥꯍꯩ ꯄꯔꯦꯡ ꯃꯆꯥ ꯑꯃꯗ ꯁꯕꯖꯦꯛ ꯑꯃꯒ ꯃꯍꯥꯛ ꯍꯥꯏꯕ ꯑꯃꯒ ꯂꯥꯛꯀꯅꯤ ꯍꯥꯏꯕꯒ ꯚꯔꯕ ꯑꯃꯒ ꯌꯥꯎꯔꯦ ꯑꯅꯤꯁꯨꯕ ꯋꯥꯍꯩ ꯄꯔꯦꯡ ꯃꯆꯥ ꯑꯩ ꯁꯕꯖꯦꯛ ꯑꯃꯗꯤ ꯈꯪꯉꯤ ꯍꯥꯏꯕ ꯚꯔꯕꯁꯤ ꯌꯥꯎꯔꯦ ꯑꯗꯨꯅ ꯁꯕꯖꯦꯛ ꯑꯅꯤ ꯚꯔꯕ ꯑꯅꯤ ꯌꯥꯎꯏ ꯍꯥꯏꯕꯀꯣ ꯑꯗꯨꯒ ꯃꯈꯥ ꯇꯥꯅ ꯌꯦꯡꯁꯤ ꯀ꯭ꯂꯣꯖꯀꯤ ꯋꯥꯍꯩ ꯄꯔꯦꯡ ꯃꯆꯥ ꯑꯅꯤ ꯑꯁꯤ ꯁꯕꯑꯣꯔꯗꯤꯅꯦꯇꯤꯡ ꯀꯟꯖꯪꯁꯟꯅ ꯇꯥꯏꯁꯤꯟꯅꯩ ꯍꯥꯏꯗꯤ ꯉꯁꯥꯏꯒꯤ ꯀ꯭ꯂꯣꯖꯀꯤ ꯋꯥꯍꯩ ꯄꯔꯦꯡꯁꯤꯗ ꯋꯥꯍꯩ ꯄꯔꯦꯡ ꯑꯍꯨꯝ ꯂꯩꯔꯦ ꯁꯤꯗ ꯍꯤꯒꯣꯛ ꯃꯆꯨꯗ ꯎꯠꯂꯤꯕ ꯋꯥꯍꯩꯁꯤ ꯁꯕꯑꯣꯔꯗꯤꯅꯦꯇꯤꯡ ꯀꯟꯖꯪꯁꯟꯅꯤ ꯑꯗꯨꯒ ꯀ꯭ꯂꯣꯖꯀꯤ ꯋꯥꯍꯩ ꯃꯆꯥꯁꯤꯡ ꯋꯥꯍꯩ ꯄꯔꯦꯡ ꯃꯆꯥꯁꯤꯡ ꯇꯥꯏꯁꯤꯟꯅꯍꯜꯂꯤꯁꯤ ꯁꯕꯑꯣꯔꯗꯤꯅꯦꯇꯤꯡ ꯀꯟꯖꯪꯁꯟꯅꯤ ꯍꯥꯏꯕꯀꯣ ꯁꯕꯑꯣꯔꯗꯤꯅꯦꯇꯤꯡ ꯀꯟꯖꯪꯁꯟ ꯈꯔꯗꯤ ꯍꯥꯏꯕ ꯍꯥꯏꯕꯁꯤ ꯍꯥꯏꯕꯗꯨ ꯍꯥꯏꯔꯤꯕ ꯍꯥꯏꯕꯅꯤꯅ ꯍꯥꯏꯔꯕꯗꯤ ꯃꯔꯝꯗꯒꯤ ꯑꯁꯤꯅꯆꯤꯡꯕꯅꯤ ꯁꯤ ꯋꯥꯍꯩ ꯄꯔꯦꯡ ꯑꯍꯨꯝꯁꯤ ꯂꯩꯔꯦ ꯁꯤ ꯃꯍꯥꯛ ꯑꯐꯕ ꯃꯤꯅꯤ ꯍꯥꯏꯕꯁꯤ ꯑꯩꯅ ꯍꯥꯏꯕꯅꯤ ꯍꯥꯏꯕꯁꯤ ꯍꯥꯏꯕ ꯋꯥꯍꯩꯁꯤ ꯁꯕꯑꯣꯔꯗꯤꯅꯦꯇꯤꯡ ꯀꯟꯖꯪꯁꯟꯅꯤ ꯑꯅꯤꯁꯨꯕꯗ ꯃꯍꯥꯛ ꯂꯥꯛꯀꯅꯤ ꯍꯥꯏꯕ ꯑꯩ ꯈꯪꯉꯤ ꯍꯥꯏꯕꯁꯤꯗ ꯍꯥꯏꯕ ꯍꯥꯏꯕ ꯋꯥꯍꯩꯁꯤ ꯁꯕꯑꯣꯔꯗꯤꯅꯦꯇꯤꯡ ꯀꯟꯖꯪꯁꯟꯅꯤ ꯑꯗꯨꯒ ꯉꯁꯥꯏꯒꯤ ꯑꯍꯨꯝꯁꯨꯕꯗ ꯂꯩꯔꯤꯕ ꯍꯥꯏꯕꯗꯨ ꯍꯥꯏꯕ ꯋꯥꯍꯩꯁꯦ ꯃꯁꯤ ꯀꯩꯅꯣꯅꯤ ꯁꯕꯑꯣꯔꯗꯤꯅꯦꯇꯤꯡ ꯀꯟꯖꯪꯁꯟꯅꯤ ꯁꯤꯒꯤ ꯉꯝꯂꯔꯣꯏ ꯍꯥꯏꯕ ꯁꯤ ꯋꯥꯍꯩꯁꯤꯃꯗꯤ ꯃꯁꯤ ꯁꯕꯑꯣꯔꯗꯤꯅꯦꯇꯤꯡ ꯀꯟꯖꯪꯁꯟ ꯅꯠꯇꯦ ꯁꯤꯅ ꯑꯍꯨꯝꯁꯨꯕꯗ ꯑꯩꯈꯣꯏꯅ ꯑꯍꯨꯝꯁꯨꯕ ꯋꯥꯍꯩ ꯄꯔꯦꯡꯗꯨꯗ ꯈꯪꯒꯗꯣꯏꯁꯤ ꯍꯥꯏꯕꯗꯨ ꯑꯅꯤꯁꯨꯕꯗꯅ ꯍꯥꯏꯕ ꯑꯍꯥꯟꯕꯗ ꯍꯥꯏꯕꯁꯤ ꯍꯥꯏꯕꯁꯦ ꯃꯁꯤ ꯁꯕꯑꯣꯔꯗꯤꯅꯦꯇꯤꯡ ꯀꯟꯖꯪꯁꯟꯅꯤ ꯑꯗꯒꯤ ꯀ꯭ꯂꯣꯖꯀꯤ ꯃꯈꯜꯁꯤ ꯑꯅꯤ ꯊꯣꯛꯅ ꯈꯥꯏꯗꯣꯛꯏ ꯀ꯭ꯂꯣꯖ ꯃꯈꯜ ꯑꯅꯤꯁꯤ ꯃꯗꯨꯗꯤ ꯀꯩꯅꯣ ꯑꯍꯥꯟꯕꯗ ꯃꯅꯤꯡꯇꯝꯕ ꯀ꯭ꯂꯣꯖ ꯃꯅꯤꯡꯇꯝꯕ ꯀ꯭ꯂꯣꯖꯁꯤ ꯏꯪꯂꯤꯁꯇ ꯑꯩꯈꯣꯏꯅ ꯏꯟꯗꯤꯄꯦꯟꯗꯦꯟ ꯀ꯭ꯂꯣꯖ ꯃꯦꯟ ꯀ꯭ꯂꯣꯖ ꯄ꯭ꯔꯤꯟꯁꯤꯄꯥꯜ ꯀ꯭ꯂꯣꯖ ꯍꯥꯏꯅ ꯈꯪꯅꯩ ꯑꯗꯨꯒ ꯑꯅꯤꯁꯨꯕ ꯃꯈꯜꯗꯅ ꯃꯈꯥ ꯄꯣꯟꯕ ꯀ꯭ꯂꯣꯖꯕꯨ ꯑꯩꯈꯣꯏꯅ ꯏꯪꯂꯤꯁꯇ ꯗꯤꯄꯦꯟꯗꯦꯟ ꯀ꯭ꯂꯣꯖ ꯍꯥꯏꯅ ꯈꯪꯅꯔꯦ ꯍꯧꯖꯤꯛ ꯃꯅꯤꯡꯇꯝꯕ ꯀ꯭ꯂꯣꯖ ꯍꯥꯏꯕꯁꯤ ꯀꯔꯤꯅꯣ ꯌꯦꯡꯁꯤ ꯃꯁꯥ ꯃꯇꯣꯝꯇ ꯃꯅꯤꯡ ꯇꯝꯅ ꯂꯦꯞꯆꯕ ꯉꯝꯕ ꯋꯥꯍꯟꯊꯣꯛ ꯃꯄꯨꯡ ꯐꯥꯅ ꯄꯤꯕ ꯀ꯭ꯂꯣꯖꯕꯨ ꯃꯅꯤꯡꯇꯝꯕ ꯀ꯭ꯂꯣꯖ ꯀꯧꯏ ꯍꯥꯏꯗꯤ ꯃꯁꯥ ꯃꯇꯣꯝꯇ ꯃꯅꯤꯡ ꯇꯝꯅ ꯂꯦꯞꯆꯕ ꯉꯝꯕ ꯋꯥꯍꯟꯊꯣꯛ ꯂꯩꯕ ꯋꯥꯍꯟꯊꯣꯛ ꯃꯄꯨꯡ ꯐꯥꯅ ꯄꯤꯕ ꯉꯝꯕ ꯑꯗꯨꯝꯕ ꯀ꯭ꯂꯣꯖꯁꯤꯕꯨ ꯑꯩꯈꯣꯏꯅ ꯃꯅꯤꯡꯇꯝꯕ ꯀ꯭ꯂꯣꯖ ꯀꯧꯏ ꯁꯤ ꯈꯨꯗꯝ ꯌꯦꯡꯁꯤ ꯑꯍꯥꯟꯕꯗ ꯃꯍꯥꯛ ꯂꯥꯛꯀꯅꯤ ꯍꯥꯏꯕ ꯑꯩ ꯈꯪꯉꯤ ꯍꯥꯏꯕꯁꯤꯗ ꯑꯩ ꯈꯪꯉꯤ ꯍꯥꯏꯕ ꯑꯟꯗꯔꯂꯥꯏꯟ ꯇꯧꯔꯤꯕ ꯋꯥꯍꯩ ꯄꯔꯦꯡꯁꯤ ꯉꯁꯥꯏꯒꯤ ꯃꯁꯥꯅ ꯑꯗꯨꯝ ꯃꯄꯨꯡ ꯐꯥꯖꯔꯕ ꯉꯁꯥꯏ ꯋꯥꯍꯟꯊꯣꯛ ꯂꯩꯖꯕ ꯑꯗꯨꯝꯕ ꯋꯥꯍꯩ ꯄꯔꯦꯡꯅꯤ ꯃꯁꯤꯕꯨ ꯑꯩꯈꯣꯏꯅ ꯃꯅꯤꯡꯇꯝꯕ ꯀ꯭ꯂꯣꯖ ꯍꯥꯏꯅ ꯈꯪꯅꯩ ꯍꯥꯏꯗꯤ ꯃꯅꯤꯡꯇꯝꯕ ꯀ꯭ꯂꯣꯖꯅꯤ ꯑꯗꯩ ꯃꯊꯪꯒꯤ
ꯑꯅꯤꯁꯨꯕ ꯈꯨꯗꯝꯗ ꯃꯍꯥꯛ ꯑꯐꯕ ꯃꯤꯅꯤ ꯍꯥꯏꯕꯁꯤ ꯑꯩꯅ ꯍꯥꯏꯕꯅꯤ ꯑꯩꯅ ꯍꯥꯏꯕꯅꯤ ꯍꯥꯏꯕ ꯋꯥꯍꯩ ꯄꯔꯦꯡ ꯃꯆꯥꯁꯤꯁꯨ ꯃꯁꯥꯅ ꯃꯄꯨꯡ ꯐꯥꯕ ꯋꯥꯍꯟꯊꯣꯛ ꯄꯤꯕ ꯉꯝꯕ ꯑꯗꯨꯝꯕ ꯃꯁꯥꯅ ꯃꯇꯣꯝꯇ ꯃꯅꯤꯡ ꯇꯝꯅ ꯂꯦꯞꯆꯕ ꯉꯝꯕ ꯀ꯭ꯂꯣꯖꯅꯤ ꯑꯗꯨꯅ ꯃꯁꯤ ꯃꯅꯤꯡ ꯇꯝꯕ ꯀ꯭ꯂꯣꯖꯅꯤ ꯑꯍꯨꯝꯁꯨꯕ ꯈꯨꯗꯝꯗ ꯅꯪꯅ ꯆꯠꯄ ꯄꯥꯝꯃꯤ ꯍꯥꯏꯕ ꯃꯐꯝꯗ ꯃꯍꯥꯛ ꯆꯠꯀꯅꯤ ꯃꯍꯥꯛ ꯆꯠꯀꯅꯤ ꯍꯥꯏꯕ ꯑꯟꯗꯔꯂꯥꯏꯟ ꯇꯧꯔꯤꯕ ꯋꯥꯍꯩ ꯄꯔꯦꯡ ꯃꯆꯥꯁꯤ ꯃꯁꯤꯁꯨ ꯃꯅꯤꯡ ꯇꯝꯅ ꯂꯦꯞꯆꯕ ꯉꯝꯕ ꯃꯁꯥꯒꯤ ꯋꯥꯍꯟꯊꯣꯛ ꯂꯩꯕ ꯑꯗꯨꯒꯨꯝꯕ ꯀ꯭ꯂꯣꯖꯅꯤ ꯑꯗꯨꯅ ꯃꯁꯤ ꯃꯅꯤꯡ ꯇꯝꯕ ꯀ꯭ꯂꯣꯖꯅꯤ ꯃꯊꯪꯒꯤ ꯑꯅꯤꯁꯨꯕ ꯀ꯭ꯂꯣꯖꯒꯤ ꯃꯈꯜꯗ ꯃꯈꯥ ꯄꯣꯟꯕ ꯀ꯭ꯂꯣꯖ ꯍꯥꯏꯕꯁꯤ ꯗꯤꯄꯦꯟꯗꯦꯟ ꯀ꯭ꯂꯣꯖ ꯀꯧꯏ ꯍꯥꯏꯕꯁꯤ ꯃꯊꯛꯇꯁꯨ ꯍꯥꯏꯈ꯭ꯔꯦ ꯃꯁꯤꯒꯤ ꯗꯦꯐꯤꯅꯤꯁꯟꯗꯤ ꯃꯁꯥ ꯃꯇꯣꯝꯇ ꯃꯅꯤꯡ ꯇꯝꯅ ꯂꯦꯞꯆꯕ ꯉꯝꯗꯕ ꯋꯥꯍꯟꯊꯣꯛ ꯃꯄꯨꯡ ꯐꯥꯅ ꯄꯤꯕ ꯉꯝꯗꯕ ꯀ꯭ꯂꯣꯖꯕꯨ ꯃꯈꯥ ꯄꯣꯟꯕ ꯀ꯭ꯂꯣꯖ ꯀꯧꯏ ꯉꯁꯥꯏꯒꯤ ꯃꯅꯤꯡ ꯇꯝꯕ ꯀ꯭ꯂꯣꯖꯀꯤ ꯋꯥꯅ ꯇꯩꯅꯕꯗ ꯃꯁꯤꯅ ꯃꯁꯥ ꯃꯇꯣꯝꯇ ꯃꯅꯤꯡ ꯇꯝꯅ ꯂꯦꯞꯆꯕ ꯉꯝꯗ꯭ꯔꯦ ꯑꯗꯨꯒ ꯃꯁꯥꯒꯤ ꯋꯥꯍꯟꯊꯣꯛꯁꯨ ꯃꯄꯨꯡ ꯐꯥꯅ ꯄꯤꯕ ꯉꯝꯗ꯭ꯔꯦ ꯁꯤꯗ ꯈꯦꯠꯅꯔꯤꯕꯁꯤ ꯑꯩꯈꯣꯏꯅ ꯃꯨꯟꯅ ꯈꯪꯒꯗꯕꯅꯤ ꯃꯁꯤꯒꯤ ꯍꯥꯏꯕꯗꯤ ꯃꯈꯥ ꯄꯣꯟꯕ ꯀ꯭ꯂꯣꯖꯒꯤ ꯈꯨꯗꯝꯗ ꯃꯍꯥꯛ ꯂꯥꯛꯀꯅꯤ ꯍꯥꯏꯕ ꯑꯩ ꯈꯪꯉꯤ ꯍꯥꯏꯕꯁꯤꯗ ꯃꯍꯥꯛ ꯂꯥꯛꯀꯅꯤ ꯍꯥꯏꯕ ꯑꯟꯗꯔꯂꯥꯏꯟ ꯆꯤꯡꯉꯤꯕ ꯋꯥꯍꯩ ꯉꯁꯥꯏꯒꯤ ꯁꯦꯟꯇꯦꯟꯁ ꯍꯥꯏꯗꯤ ꯋꯥꯍꯩ ꯄꯔꯦꯡ ꯃꯄꯨꯡ ꯐꯥꯕꯅ ꯂꯣꯏꯁꯤꯜꯂꯝꯗꯅ ꯂꯩꯔꯤꯕ ꯑꯗꯨꯒꯨꯝꯕ ꯋꯥꯍꯩ ꯄꯔꯦꯡ ꯃꯆꯥꯁꯤ ꯃꯁꯤ ꯃꯈꯥ ꯄꯣꯟꯕ ꯀ꯭ꯂꯣꯖꯅꯤ ꯑꯅꯤꯁꯨꯕ ꯈꯨꯗꯝꯗ ꯃꯍꯥꯛ ꯑꯐꯕ ꯃꯤꯅꯤ ꯍꯥꯏꯕꯁꯤ ꯑꯩꯅ ꯍꯥꯏꯕꯅꯤ ꯍꯥꯏꯕꯁꯤꯗ ꯑꯟꯗꯔꯂꯥꯏꯟ ꯆꯤꯡꯉꯤꯕ ꯃꯍꯥꯛ ꯑꯐꯕ ꯃꯤꯅꯤ ꯍꯥꯏꯕꯁꯤ ꯍꯥꯏꯕ ꯃꯄꯨꯡ ꯐꯥꯗꯅ ꯋꯥꯍꯩ ꯄꯔꯦꯡ ꯃꯄꯨꯡ ꯐꯥꯗꯅ ꯂꯩꯔꯤꯕ ꯑꯁꯤ ꯋꯥꯍꯩ ꯆꯕꯨꯟꯁꯤ ꯃꯈꯥ ꯄꯣꯟꯕ ꯀ꯭ꯂꯣꯖꯅꯤ ꯃꯊꯪꯗ ꯅꯪꯅ ꯆꯠꯄ ꯄꯥꯝꯃꯤ ꯍꯥꯏꯕ ꯃꯐꯝꯗ ꯍꯥꯏꯕ ꯑꯟꯗꯔꯂꯥꯏꯟ ꯆꯤꯡꯉꯤꯕ ꯋꯥꯐꯝ ꯈꯔꯁꯤ ꯍꯥꯏꯗꯤ ꯋꯥꯍꯩ ꯆꯕꯨꯟꯁꯤ ꯃꯈꯥ ꯄꯣꯟꯕ ꯀ꯭ꯂꯣꯖꯅꯤ ꯍꯧꯖꯤꯛ ꯃꯈꯥ ꯄꯣꯟꯕ ꯀ꯭ꯂꯣꯖꯕꯨ ꯃꯈꯜ ꯑꯍꯨꯝ ꯊꯣꯛꯅ ꯈꯥꯏꯗꯣꯛꯏ ꯃꯗꯨꯗꯤ ꯀꯔꯤ ꯀꯔꯤꯅꯣ ꯅꯥꯎꯟ ꯀ꯭ꯂꯣꯖ ꯑꯦꯖꯦꯛꯇꯤꯚ ꯀ꯭ꯂꯣꯖ ꯑꯃꯁꯨꯡ ꯑꯦꯗꯚꯥꯔꯕ ꯀ꯭ꯂꯣꯖ ꯑꯁꯤꯅꯤ ꯃꯈꯥ ꯄꯣꯟꯕ ꯀ꯭ꯂꯣꯖꯁꯤ ꯑꯩꯈꯣꯏꯅ ꯃꯈꯜ ꯑꯍꯨꯝ ꯊꯣꯛꯅ ꯑꯃꯨꯛ ꯈꯥꯏꯗꯣꯛꯑꯦ ꯃꯈꯜ ꯑꯍꯨꯝꯁꯤ ꯅꯥꯎꯟ ꯀ꯭ꯂꯣꯖ ꯑꯦꯖꯦꯛꯇꯤꯚ ꯀ꯭ꯂꯣꯖ ꯑꯦꯗꯚꯥꯔꯕ ꯀ꯭ꯂꯣꯖ ꯁꯤ ꯂꯩꯔꯦ ꯑꯍꯥꯟꯕꯗ ꯅꯥꯎꯟ ꯀ꯭ꯂꯣꯖ ꯍꯥꯏꯕꯁꯤ ꯀꯔꯤꯅꯣ ꯌꯦꯡꯁꯤ ꯅꯥꯎꯟꯒꯤ ꯊꯕꯛ ꯇꯧꯕ ꯀ꯭ꯂꯣꯖꯕꯨ ꯅꯥꯎꯟ ꯀ꯭ꯂꯣꯖ ꯀꯧꯏ ꯈꯨꯗꯝ 10 ꯄꯤꯔꯒ ꯂꯩꯔꯦ ꯁꯤꯗ ꯑꯍꯥꯟꯕꯗ ꯃꯍꯥꯛ ꯃꯔꯥꯜ ꯂꯩꯇꯦ ꯍꯥꯏꯕꯁꯤ ꯆꯨꯝꯃꯤ ꯍꯥꯏꯕꯁꯤꯗ ꯉꯁꯥꯏꯒꯤ ꯃꯍꯥꯛ ꯍꯥꯏꯕ ꯋꯥꯍꯩꯁꯤꯅ ꯁꯕꯖꯦꯛꯁꯤꯅ ꯇꯧꯕ ꯉꯝꯕ ꯊꯕꯛꯁꯤ ꯉꯁꯥꯏꯒꯤ ꯋꯥꯍꯩ ꯆꯕꯨꯜ ꯑꯃꯅ ꯃꯍꯥꯛ ꯃꯔꯥꯜ ꯂꯩꯇꯦ ꯍꯥꯏꯕ ꯑꯁꯤꯅ ꯁꯕꯖꯦꯛ ꯑꯃ ꯑꯣꯏꯅ ꯊꯕꯛ ꯇꯧꯔꯦ ꯍꯥꯏꯕ ꯗꯤꯄꯦꯟꯗꯦꯟ ꯀ꯭ꯂꯣꯖ ꯃꯈꯥꯗ ꯂꯩꯁꯤꯡ ꯑꯁꯤ ꯃꯁꯤ ꯅꯥꯎꯟ ꯀ꯭ꯂꯣꯖꯅꯤ ꯁꯕꯖꯦꯛ ꯑꯣꯏꯅ ꯂꯩ ꯑꯅꯤꯁꯨꯕ ꯈꯨꯗꯝꯗ ꯃꯍꯥꯛꯅ ꯃꯁꯛ ꯈꯪꯉꯤ ꯍꯥꯏꯕ ꯃꯤ ꯑꯗꯨ ꯂꯥꯛꯂꯦ ꯍꯥꯏꯕꯁꯤꯗ ꯃꯤ ꯍꯥꯏꯕ ꯁꯕꯖꯦꯛ ꯑꯁꯤꯅ ꯇꯧꯕ ꯊꯕꯛꯁꯤ ꯋꯥꯍꯩ ꯆꯕꯨꯜ ꯃꯍꯥꯛꯅ ꯃꯁꯛ ꯈꯪꯉꯤ ꯍꯥꯏꯕ ꯃꯤ ꯑꯗꯨ ꯍꯥꯏꯕꯁꯤꯅ ꯇꯧꯔꯦ ꯑꯗꯨꯅ ꯃꯈꯥꯗ ꯑꯟꯗꯔꯂꯥꯏꯟ ꯆꯤꯡꯉꯤꯕ ꯋꯥꯍꯩ ꯆꯕꯨꯜ ꯑꯁꯤ ꯁꯕꯖꯦꯛ ꯑꯣꯏꯅ ꯂꯩꯕ ꯑꯗꯨꯒꯨꯝꯕ ꯅꯥꯎꯟ ꯀ꯭ꯂꯣꯖꯅꯤ ꯑꯍꯨꯝꯁꯨꯕ ꯈꯨꯗꯝꯗ ꯃꯍꯥꯛ ꯑꯐꯕ ꯃꯤꯅꯤ ꯍꯥꯏꯕꯁꯤ ꯑꯩꯅ ꯍꯥꯏꯕꯅꯤ ꯍꯥꯏꯕꯁꯤꯗ ꯑꯣꯕꯖꯦꯛ ꯃꯍꯥꯛ ꯍꯥꯏꯕꯁꯤꯅ ꯇꯧꯕ ꯊꯕꯛꯁꯤ ꯋꯥꯍꯩ ꯆꯕꯨꯜ ꯑꯁꯤꯅ ꯇꯧꯔꯦ ꯃꯍꯥꯛ ꯑꯐꯕ ꯃꯤꯅꯤ ꯍꯥꯏꯕ ꯋꯥꯍꯩ ꯆꯕꯨꯜꯁꯤꯅ ꯇꯧꯔꯦ ꯑꯗꯨꯅ ꯑꯣꯕꯖꯦꯛ ꯑꯣꯏꯅ ꯂꯩꯕ ꯑꯁꯤ ꯅꯥꯎꯟ ꯀ꯭ꯂꯣꯖꯅꯤ ꯃꯔꯤꯁꯨꯕ ꯈꯨꯗꯝꯗ ꯑꯉꯥꯡ ꯑꯗꯨ ꯃꯍꯩꯁꯪ ꯑꯁꯤꯗ ꯃꯍꯩ ꯇꯝꯂꯤ ꯍꯥꯏꯕꯁꯤ ꯑꯩꯈꯣꯏ ꯈꯪꯗꯦ ꯍꯥꯏꯕꯁꯤꯗ ꯑꯣꯕꯖꯦꯛ ꯑꯉꯥꯡ ꯍꯥꯏꯕꯁꯤꯅ ꯇꯧꯕ ꯊꯕꯛꯁꯤ ꯋꯥꯍꯩ ꯆꯕꯨꯟ ꯑꯉꯥꯡ ꯑꯗꯨ ꯃꯍꯩꯁꯪ ꯑꯁꯤꯗ ꯃꯍꯩ ꯇꯝꯂꯤ ꯍꯥꯏꯕꯁꯤ ꯍꯥꯏꯕ ꯋꯥꯍꯩ ꯆꯕꯨꯟꯁꯤꯅ ꯑꯣꯕꯖꯦꯛ ꯑꯃ ꯑꯣꯏꯅ ꯇꯧꯔꯦ ꯑꯣꯕꯖꯦꯛ ꯑꯃ ꯑꯣꯏꯅ ꯂꯩꯔꯦ ꯃꯁꯤ ꯅꯥꯎꯟ ꯀ꯭ꯂꯣꯖꯅꯤ ꯃꯊꯪ ꯃꯉꯥꯁꯨꯕꯗ ꯃꯍꯥꯛ ꯆꯠꯈ꯭ꯔꯦ ꯍꯥꯏꯕ ꯄꯥꯎ ꯑꯗꯨ ꯑꯔꯥꯟꯕꯅꯤ ꯍꯥꯏꯕꯁꯤꯗ ꯄꯥꯎ ꯍꯥꯏꯕ ꯑꯣꯕꯖꯦꯛꯁꯤꯅ ꯇꯧꯕ ꯊꯕꯛꯁꯤ ꯋꯥꯍꯩ ꯆꯕꯨꯟꯁꯤꯅ ꯃꯍꯥꯛ ꯆꯠꯈ꯭ꯔꯦ ꯍꯥꯏꯕ ꯄꯥꯎ ꯑꯗꯨ ꯍꯥꯏꯕꯁꯤꯅ ꯇꯧꯔꯦ ꯑꯗꯨꯅ ꯍꯥꯏꯔꯤꯕ ꯃꯈꯥꯗ ꯑꯟꯗꯔꯂꯥꯏꯟ ꯆꯤꯡꯉꯤꯕ ꯃꯍꯥꯛ ꯆꯠꯈ꯭ꯔꯦ ꯍꯥꯏꯕ ꯄꯥꯎ ꯑꯗꯨ ꯍꯥꯏꯕꯁꯤ ꯅꯥꯎꯟ ꯀ꯭ꯂꯣꯖꯅꯤ ꯇꯔꯨꯛꯁꯨꯕꯗ ꯇꯁꯦꯡꯕꯗꯤ ꯃꯍꯥꯛ ꯂꯥꯟꯗꯦ ꯍꯥꯏꯕꯅꯤ ꯍꯥꯏꯕꯁꯤꯗ ꯃꯍꯥꯛ ꯍꯥꯏꯕ ꯁꯕꯖꯦꯛ ꯑꯁꯤꯅ ꯇꯧꯕ ꯊꯕꯛꯁꯤ ꯋꯥꯍꯩ ꯆꯕꯨꯟ ꯇꯁꯦꯡꯕꯗꯤ ꯃꯍꯥꯛ ꯂꯥꯟꯗꯦ ꯍꯥꯏꯕꯁꯤꯅ ꯂꯥꯟꯗꯦ ꯍꯥꯏꯕ ꯑꯟꯗꯔꯂꯥꯏꯟꯁꯤꯡ ꯋꯥꯍꯩ ꯆꯕꯨꯟꯁꯤꯅ ꯇꯧꯔꯦ ꯑꯗꯨꯅ ꯃꯁꯤ ꯅꯥꯎꯟ ꯀ꯭ꯂꯣꯖꯅꯤ ꯃꯊꯪꯗ ꯑꯩꯅ ꯄꯥꯝꯃꯤ ꯍꯥꯏꯕ ꯀꯂꯝ ꯑꯗꯨ ꯑꯁꯤꯅꯤ ꯍꯥꯏꯕ ꯋꯥꯍꯩ ꯄꯔꯦꯡ ꯑꯁꯤꯗ ꯀꯂꯝ ꯍꯥꯏꯕ ꯉꯁꯥꯏꯒꯤ ꯁꯕꯖꯦꯛ ꯑꯁꯤꯅ ꯇꯧꯕ ꯊꯕꯛꯁꯤ ꯉꯁꯥꯏꯒꯤ ꯋꯥꯍꯩ ꯆꯕꯨꯜ ꯑꯁꯤꯅ ꯇꯧꯔꯦ ꯑꯩꯅ ꯄꯥꯝꯃꯤ ꯍꯥꯏꯕ ꯀꯂꯝ ꯑꯗꯨ ꯍꯥꯏꯕ ꯋꯥꯍꯩ ꯆꯕꯨꯟꯁꯤꯅ ꯇꯧꯔꯦ ꯃꯁꯤ ꯉꯁꯥꯏꯒꯤ ꯕꯥꯞ ꯃꯄꯨꯡ ꯐꯥꯍꯜꯂꯤꯕ ꯅꯥꯎꯟꯁꯤ ꯀꯝꯄ꯭ꯂꯤꯃꯦꯟ ꯑꯣꯏꯅ ꯁꯤꯖꯤꯟꯅꯕ ꯑꯗꯨꯒꯨꯝꯕ ꯈꯨꯗꯝ ꯑꯃꯅꯤ ꯃꯁꯤ ꯅꯥꯎꯟ ꯀ꯭ꯂꯣꯖꯅꯤ ꯃꯊꯛꯀꯤ
ꯈꯨꯗꯝ ꯇꯔꯨꯛ ꯁꯨꯕ ꯑꯁꯤꯁꯨ ꯉꯁꯥꯏ ꯀꯝꯄ꯭ꯂꯤꯃꯦꯟ ꯑꯣꯏꯅ ꯁꯤꯖꯤꯟꯅꯕ ꯑꯗꯨꯝꯕ ꯅꯥꯎꯟꯅꯤ ꯑꯗꯨꯒ ꯅꯤꯄꯥꯟ ꯁꯨꯕ ꯈꯨꯗꯝꯗ ꯃꯍꯥꯛ ꯈꯪꯗꯦ ꯍꯥꯏꯕꯗꯨ ꯑꯐꯕꯅꯤ ꯍꯥꯏꯕ ꯑꯁꯤꯗ ꯃꯍꯥꯛ ꯍꯥꯏꯕ ꯉꯁꯥꯏꯒꯤ ꯀꯩꯅꯣꯁꯤꯅ ꯁꯕꯖꯦꯛꯁꯤꯅ ꯇꯧꯔꯤꯕ ꯊꯕꯛꯁꯤ ꯃꯍꯥꯛ ꯈꯪꯗꯦ ꯍꯥꯏꯕꯗꯨ ꯍꯥꯏꯕꯁꯤꯅ ꯋꯥꯍꯩ ꯁꯕꯨꯟꯁꯤꯅ ꯇꯧꯔꯦ ꯑꯗꯨ ꯃꯁꯤꯁꯨ ꯉꯁꯥꯏꯒꯤ ꯚꯥꯞꯄꯨ ꯃꯄꯨꯡ ꯐꯥꯍꯟꯕ ꯀꯝꯄ꯭ꯂꯤꯃꯦꯟ ꯑꯣꯏꯅ ꯁꯤꯖꯤꯟꯅꯕ ꯑꯗꯨꯒꯨꯝꯕ ꯅꯥꯎꯟ ꯀ꯭ꯂꯣꯖꯅꯤ ꯃꯥꯄꯟ ꯁꯨꯕꯗ ꯃꯍꯥꯛ ꯂꯥꯛꯀꯅꯤ ꯍꯥꯏꯕ ꯑꯩ ꯈꯪꯉꯤ ꯍꯥꯏꯕꯁꯤꯗ ꯉꯁꯥꯏꯒꯤ ꯃꯍꯥꯛ ꯍꯥꯏꯕ ꯑꯣꯕꯖꯦꯛꯁꯤꯅ ꯇꯧꯕ ꯊꯕꯛꯁꯤ ꯋꯥꯍꯩ ꯆꯕꯨꯟ ꯃꯍꯥꯛ ꯂꯥꯛꯀꯅꯤ ꯍꯥꯏꯕꯁꯤꯅ ꯇꯧꯔꯦ ꯑꯗꯨꯅ ꯃꯁꯤꯁꯨ ꯅꯥꯎꯟ ꯀ꯭ꯂꯣꯖꯅꯤ ꯑꯣꯕꯖꯦꯛ ꯑꯣꯏꯅ ꯂꯩꯕ ꯑꯗꯨꯒ ꯇꯔꯥ ꯁꯨꯕꯗ ꯃꯗꯨ ꯐꯒꯅꯤ ꯍꯥꯏꯔꯤꯕ ꯋꯥ ꯑꯁꯤ ꯀꯅꯥꯗꯁꯨ ꯈꯪꯍꯟꯒꯅꯨ ꯍꯥꯏꯕꯁꯤꯗ ꯉꯁꯥꯏꯒꯤ ꯋꯥ ꯍꯥꯏꯕ ꯅꯥꯎꯟꯁꯤꯒ ꯃꯁꯥ ꯑꯃꯠꯇ ꯑꯣꯏꯅ ꯁꯤꯖꯤꯟꯅꯔꯤꯕ ꯃꯈꯥꯗ ꯑꯟꯗꯔꯂꯥꯏꯟ ꯆꯤꯡꯉꯤꯕ ꯃꯗꯨ ꯐꯒꯅꯤ ꯍꯥꯏꯔꯤꯕ ꯍꯥꯏꯕꯁꯤ ꯋꯥꯍꯩ ꯆꯕꯨꯟꯁꯤ ꯑꯁꯤ ꯅꯥꯎꯟ ꯀ꯭ꯂꯣꯖꯅꯤ ꯃꯊꯪꯗ ꯑꯦꯗꯖꯦꯛꯇꯤቭ ꯀ꯭ꯂꯣꯖ ꯍꯥꯏꯕꯁꯤ ꯀꯔꯤꯅꯣ ꯌꯦꯡꯁꯤ ꯑꯦꯗꯖꯦꯛꯇꯤꯚꯀꯤ ꯊꯕꯛ ꯇꯧꯕ ꯀ꯭ꯂꯣꯖꯕꯨ ꯑꯦꯗꯖꯦꯛꯇꯤꯚ ꯀ꯭ꯂꯣꯖ ꯀꯧꯏ ꯈꯨꯗꯝ ꯅꯪꯅ ꯄꯥꯝꯃꯤ ꯍꯥꯏꯕ ꯂꯥꯏꯔꯤꯛ ꯑꯗꯨ ꯑꯩꯅ ꯄꯨꯔꯛꯂꯕꯅꯤ ꯍꯥꯏꯕꯁꯤꯗ ꯂꯥꯏꯔꯤꯛ ꯍꯥꯏꯕ ꯅꯥꯎꯟꯒꯤ ꯃꯇꯤꯛ ꯃꯉꯥꯟ ꯐꯣꯡꯗꯣꯛꯏꯕ ꯑꯩꯅ ꯄꯥꯝꯃꯤ ꯍꯥꯏꯕ ꯑꯟꯗꯔꯂꯥꯏꯟ ꯆꯤꯡꯉꯤꯕ ꯉꯁꯥꯏꯒꯤ ꯃꯈꯥ ꯄꯣꯟꯕ ꯀ꯭ꯂꯣꯖꯁꯤ ꯑꯦꯗꯖꯦꯛꯇꯤꯚ ꯀ꯭ꯂꯣꯖꯅꯤ ꯑꯅꯤꯁꯨꯕꯗ ꯏꯅꯥꯛ ꯌꯥꯝꯅ ꯈꯨꯜꯂꯤ ꯍꯥꯏꯕ ꯅꯨꯄꯥ ꯑꯗꯨ ꯀꯅꯥꯅꯣ ꯍꯥꯏꯕꯁꯤꯗ ꯅꯨꯄꯥ ꯍꯥꯏꯕ ꯅꯥꯎꯟꯒꯤ ꯃꯇꯤꯛ ꯃꯉꯥꯟ ꯐꯣꯡꯗꯣꯛꯏꯕ ꯏꯅꯥꯛ ꯌꯥꯝꯅ ꯈꯨꯜꯂꯤ ꯍꯥꯏꯕ ꯑꯟꯗꯔꯂꯥꯏꯟ ꯆꯤꯡꯉꯤꯕ ꯋꯥꯍꯩ ꯆꯕꯨꯟꯁꯤ ꯑꯦꯗꯖꯦꯛꯇꯤꯚ ꯀ꯭ꯂꯣꯖꯅꯤ ꯑꯍꯨꯝꯁꯨꯕꯗ ꯃꯍꯥꯛꯅ ꯁꯣꯏꯗꯅ ꯂꯥꯛꯀꯅꯤ ꯍꯥꯏꯕ ꯃꯇꯝꯗꯨ ꯑꯩ ꯉꯥꯏꯗꯨꯅ ꯂꯩꯒꯦ ꯍꯥꯏꯕꯁꯤꯗ ꯃꯇꯝ ꯍꯥꯏꯕ ꯅꯥꯎꯟꯒꯤ ꯃꯇꯤꯛ ꯃꯉꯥꯟ ꯐꯣꯡꯗꯣꯛꯏꯕ ꯃꯈꯥꯗ ꯑꯟꯗꯔꯂꯥꯏꯟ ꯆꯤꯡꯉꯤꯕ ꯃꯍꯥꯛꯅ ꯁꯣꯏꯗꯅ ꯂꯥꯛꯀꯅꯤ ꯍꯥꯏꯕ ꯋꯥꯍꯩ ꯆꯕꯨꯟꯁꯤ ꯑꯦꯗꯖꯦꯛꯇꯤꯚ ꯀ꯭ꯂꯣꯖꯅꯤ ꯃꯔꯤꯁꯨꯕꯗ ꯅꯪꯅ ꯄꯥꯝꯃꯤ ꯍꯥꯏꯕ ꯐꯤ ꯑꯗꯨ ꯂꯩꯔꯨꯁꯤ ꯍꯥꯏꯕꯁꯤꯗ ꯐꯤꯒꯤ ꯃꯇꯤꯛ ꯃꯉꯥꯟ ꯐꯣꯡꯗꯣꯛꯏꯕ ꯃꯈꯥꯗ ꯑꯟꯗꯔꯂꯥꯏꯟ ꯆꯤꯡꯉꯤꯕ ꯅꯪꯅ ꯄꯥꯝꯃꯤ ꯍꯥꯏꯕ ꯋꯥꯍꯩ ꯆꯕꯨꯟꯁꯤ ꯑꯦꯗꯖꯦꯛꯇꯤꯚ ꯀ꯭ꯂꯣꯖꯅꯤ ꯃꯉꯥꯁꯨꯕꯗ ꯐꯤ ꯅꯍꯥꯛꯅ ꯄꯥꯝꯃꯤ ꯍꯥꯏꯕ ꯑꯗꯨ ꯂꯩꯔꯨꯁꯤ ꯍꯥꯏꯕꯁꯤꯗ ꯉꯁꯥꯏꯒꯤ ꯃꯈꯥꯗ ꯑꯟꯗꯔꯂꯥꯏꯟ ꯆꯤꯡꯉꯤꯕ ꯅꯍꯥꯛꯅ ꯄꯥꯝꯃꯤ ꯍꯥꯏꯕ ꯋꯥꯍꯩ ꯆꯕꯨꯟ ꯐꯤ ꯍꯥꯏꯕ ꯅꯥꯎꯟꯒꯤ ꯃꯇꯤꯛ ꯃꯉꯥꯟ ꯐꯣꯡꯗꯣꯛꯏꯕꯁꯦ ꯃꯁꯤ ꯑꯦꯗꯖꯦꯛꯇꯤꯚ ꯀ꯭ꯂꯣꯖꯅꯤ ꯉꯁꯥꯏꯒꯤ ꯀꯩꯅꯣꯁꯤ ꯅꯥꯎꯟꯁꯤ ꯃꯃꯥꯡꯗ ꯂꯩꯕ ꯌꯥꯏ ꯅꯠꯇ꯭ꯔꯒ ꯃꯅꯤꯡꯗꯁꯨ ꯂꯩꯕ ꯌꯥꯏ ꯑꯁꯤꯗ ꯈꯦꯠꯅꯔꯤꯕꯁꯤ ꯃꯨꯟꯅ ꯈꯪꯖꯤꯟꯒꯗꯕꯅꯤ ꯑꯗꯨꯒ ꯇꯔꯨꯛ ꯁꯨꯕꯗ ꯅꯍꯥꯛꯅ ꯈ꯭ꯋꯥꯏꯗꯒꯤ ꯐꯩ ꯍꯥꯏꯕ ꯂꯥꯏꯌꯦꯡꯐꯝꯗ ꯑꯩꯅ ꯄꯨꯒꯅꯤ ꯂꯥꯏꯌꯦꯡꯐꯝ ꯍꯥꯏꯕ ꯅꯥꯎꯟꯁꯤꯒꯤ ꯃꯇꯤꯛ ꯃꯉꯥꯟ ꯐꯣꯡꯗꯣꯛꯏꯕ ꯋꯥꯍꯩ ꯆꯕꯨꯟ ꯃꯈꯥꯗ ꯑꯟꯗꯔꯂꯥꯏꯟ ꯆꯤꯡꯉꯤꯕ ꯅꯍꯥꯛꯅ ꯈ꯭ꯋꯥꯏꯗꯒꯤ ꯐꯩ ꯍꯥꯏꯕ ꯋꯥꯍꯩ ꯆꯕꯨꯟꯁꯤ ꯑꯦꯗꯖꯦꯛꯇꯤꯚ ꯀ꯭ꯂꯣꯖꯅꯤ ꯇꯔꯦꯠꯁꯨꯕꯗ ꯃꯁꯛ ꯌꯥꯝꯅ ꯐꯖꯩ ꯍꯥꯏꯕ ꯅꯨꯄꯤ ꯑꯗꯨ ꯀꯅꯥꯒꯤ ꯃꯆꯥꯅꯣ ꯍꯥꯏꯕꯁꯤꯗ ꯅꯨꯄꯤ ꯍꯥꯏꯕ ꯅꯥꯎꯟꯁꯤꯒꯤ ꯃꯇꯤꯛ ꯃꯉꯥꯟ ꯐꯣꯡꯗꯣꯛꯏꯕ ꯃꯈꯥꯗ ꯑꯟꯗꯔꯂꯥꯏꯟ ꯆꯤꯡꯉꯤꯕ ꯃꯁꯛ ꯌꯥꯝꯅ ꯐꯖꯩ ꯍꯥꯏꯕ ꯋꯥꯍꯩ ꯆꯕꯨꯟꯁꯤ ꯑꯦꯗꯖꯦꯛꯇꯤꯚ ꯀ꯭ꯂꯣꯖꯅꯤ ꯑꯗꯒꯤ ꯅꯤꯄꯥꯟ ꯁꯨꯕꯗ ꯃꯍꯥꯛꯄꯨ ꯊꯤꯔꯝꯃꯤ ꯍꯥꯏꯕ ꯑꯉꯥꯡ ꯑꯗꯨ ꯃꯄꯥꯟꯗ ꯂꯩꯕꯅꯤ ꯍꯥꯏꯕꯁꯤꯗ ꯑꯉꯥꯡ ꯍꯥꯏꯕ ꯅꯥꯎꯟꯒꯤ ꯃꯇꯤꯛ ꯃꯉꯥꯟ ꯐꯣꯡꯗꯣꯛꯏꯕ ꯃꯍꯥꯛꯄꯨ ꯊꯤꯔꯝꯃꯤ ꯍꯥꯏꯕ ꯋꯥꯍꯩ ꯆꯕꯨꯟꯁꯤ ꯑꯦꯗꯖꯦꯛꯇꯤꯚ ꯀ꯭ꯂꯣꯖ ꯑꯣꯏꯔꯦ ꯑꯗꯨꯒ ꯃꯥꯄꯟ ꯁꯨꯕꯗ ꯅꯍꯥꯛ ꯎꯅꯁꯤ ꯍꯥꯏꯕ ꯃꯐꯝꯗ ꯑꯩ ꯂꯥꯛꯀꯦ ꯃꯐꯝ ꯍꯥꯏꯕ ꯅꯥꯎꯟꯒꯤ ꯃꯇꯤꯛ ꯃꯉꯥꯟ ꯐꯣꯡꯗꯣꯛꯏꯕ ꯃꯈꯥꯗ ꯑꯟꯗꯔꯂꯥꯏꯟ ꯆꯤꯡꯉꯤꯕ ꯅꯍꯥꯛꯅ ꯎꯅꯁꯤ ꯍꯥꯏꯕ ꯋꯥꯍꯩ ꯆꯕꯨꯟꯁꯤ ꯑꯦꯗꯖꯦꯛꯇꯤꯚ ꯀ꯭ꯂꯣꯖꯅꯤ ꯇꯔꯥ ꯁꯨꯕꯗ ꯃꯁꯤ ꯑꯩꯅ ꯄꯥꯝꯃꯤ ꯍꯥꯏꯕꯗꯨꯅꯤ ꯍꯥꯏꯕꯁꯤꯗ ꯃꯁꯤ ꯍꯥꯏꯕ ꯁꯕꯖꯦꯛꯀꯤ ꯃꯇꯤꯛ ꯃꯉꯥꯟ ꯐꯣꯡꯗꯣꯛꯏꯕ ꯑꯩꯅ ꯄꯥꯝꯃꯤ ꯍꯥꯏꯕꯗꯨ ꯍꯥꯏꯕ ꯑꯟꯗꯔꯂꯥꯏꯟ ꯆꯤꯡꯉꯤꯕ ꯋꯥꯍꯩ ꯆꯕꯨꯟꯁꯤ ꯃꯁꯤ ꯑꯦꯗꯖꯦꯛꯇꯤꯚ ꯀ꯭ꯂꯣꯖꯅꯤ ꯑꯗꯨꯅ ꯑꯩꯈꯣꯏꯅ ꯁꯤꯗ ꯈꯪꯒꯗꯕꯁꯤ ꯑꯦꯗꯖꯦꯛꯇꯤꯚ ꯀ꯭ꯂꯣꯖ ꯍꯥꯏꯕꯁꯤ ꯑꯦꯗꯖꯦꯛꯇꯤꯚ ꯀ꯭ꯂꯣꯖꯀꯤ ꯃꯃꯥꯡꯗ ꯅꯠꯇ꯭ꯔꯒ ꯃꯇꯨꯡꯗ ꯅꯥꯎꯟ ꯑꯃ ꯁꯣꯏꯗꯅ ꯂꯩꯒꯅꯤ ꯑꯗꯣ ꯅꯥꯎꯟꯗꯒꯤ ꯃꯇꯤꯛ ꯃꯉꯥꯟ ꯐꯣꯡꯗꯣꯛꯄ ꯑꯗꯨꯝꯕ ꯋꯥꯍꯩꯅꯦ ꯑꯦꯗꯖꯦꯛꯇꯤꯚ ꯍꯥꯏꯕꯁꯤ ꯑꯗꯒꯤ ꯃꯈꯥ ꯇꯥꯅ ꯑꯦꯗꯚꯥꯔꯕ ꯀ꯭ꯂꯣꯖ ꯍꯥꯏꯕꯁꯤ ꯀꯔꯤꯅꯣ ꯑꯃꯨꯛ ꯌꯦꯡꯁꯤ ꯑꯦꯗꯚꯥꯔꯕꯀꯤ ꯊꯕꯛ ꯇꯧꯕ ꯀ꯭ꯂꯣꯖꯕꯨ ꯑꯦꯗꯚꯥꯔꯕ ꯀ꯭ꯂꯣꯖ ꯀꯧꯏ ꯑꯦꯗꯚꯥꯔꯕꯅ ꯇꯧꯕꯒꯨꯝꯅ ꯑꯦꯗꯚꯥꯔꯕ ꯀ꯭ꯂꯣꯖꯅ ꯚꯥꯔꯕꯀꯤ ꯑꯦꯗꯖꯦꯛꯇꯤꯚꯀꯤ ꯑꯃꯗꯤ ꯑꯦꯗꯚꯥꯔꯕ ꯑꯃꯒꯤ ꯃꯇꯤꯛ ꯃꯉꯥꯟ ꯐꯣꯡꯗꯣꯛꯏ ꯍꯥꯏꯕꯗꯤ ꯑꯦꯗꯚꯥꯔꯕ ꯍꯥꯏꯕꯁꯤ ꯀꯩꯅꯣ ꯑꯦꯗꯚꯥꯔꯕ ꯑꯁꯤ ꯚꯥꯔꯕ ꯑꯃꯒꯤ ꯑꯦꯗꯖꯦꯛꯇꯤꯚ ꯑꯃꯒꯤ ꯅꯠꯇ꯭ꯔꯒ ꯑꯇꯣꯞꯄ ꯑꯦꯗꯚꯥꯔꯕ ꯑꯃꯒꯤ ꯃꯇꯤꯛ ꯃꯉꯥꯟ ꯐꯣꯡꯗꯣꯛꯄꯅꯦꯕ ꯑꯗꯨꯒꯨꯝꯅ ꯉꯁꯥꯏꯒꯤ ꯑꯦꯗꯚꯥꯔꯕ ꯀ꯭ꯂꯣꯖꯁꯤꯁꯨ ꯚꯥꯔꯕꯀꯤ ꯑꯦꯗꯖꯦꯛꯇꯤꯚꯀꯤ ꯑꯃꯗꯤ ꯑꯦꯗꯚꯥꯔꯕꯀꯤ ꯃꯇꯤꯛ ꯃꯉꯥꯟ ꯐꯣꯡꯗꯣꯛꯏ ꯍꯥꯏꯕꯅꯤ ꯑꯍꯥꯟꯕ ꯈꯨꯗꯝꯗ ꯌꯦꯡꯁꯤ ꯇꯣꯝꯕꯗꯤ ꯃꯤ 5 ꯐꯨꯗꯠꯄ ꯉꯝꯃꯤ ꯍꯥꯏꯕ ꯌꯧꯅ ꯀꯟꯕ ꯃꯤꯅꯤ ꯍꯥꯏꯕꯁꯤꯗ ꯑꯦꯗꯖꯦꯛꯇꯤꯚ ꯀꯟꯕ ꯍꯥꯏꯕꯁꯤꯒꯤ ꯃꯇꯤꯛ ꯃꯉꯥꯟ ꯐꯣꯡꯗꯣꯛꯄ ꯋꯥꯍꯩ ꯆꯕꯨꯟ ꯃꯈꯥꯗ ꯑꯟꯗꯔꯂꯥꯏꯟ ꯆꯤꯡꯉꯤꯕ ꯇꯣꯝꯕꯗꯤ ꯃꯤ 5 ꯐꯨꯗꯠꯄ ꯉꯝꯃꯤ ꯍꯥꯏꯕ ꯌꯧꯅ ꯍꯥꯏꯕꯁꯤ ꯀꯩꯅꯣ ꯇꯥꯔꯦ ꯑꯦꯗꯚꯥꯔꯕ ꯀ꯭ꯂꯣꯖꯅꯤ ꯑꯗꯨꯒ ꯑꯅꯤꯁꯨꯕꯗ
ꯅꯍꯥꯛꯅ ꯂꯩ ꯍꯥꯏꯕ ꯃꯐꯝ ꯑꯗꯨꯗ ꯑꯩ ꯆꯠꯀꯅꯤ ꯍꯥꯏꯕꯁꯤꯗ ꯚꯥꯞ ꯆꯠꯀꯅꯤ ꯍꯥꯏꯕꯁꯤꯒꯤ ꯃꯐꯝ ꯇꯥꯛꯄ ꯃꯈꯥꯗ ꯑꯟꯗꯔꯂꯥꯏꯟ ꯁꯤꯡꯏꯕ ꯅꯍꯥꯛꯅ ꯂꯩ ꯍꯥꯏꯕ ꯃꯐꯝ ꯑꯗꯨꯗ ꯍꯥꯏꯕꯁꯦ adverb clause ꯅꯤ adverb clause ꯒꯤ adverb ꯀꯤ ꯃꯈꯜ ꯈꯔ ꯂꯩ ꯃꯐꯝ ꯇꯥꯛꯄ ꯃꯇꯝ ꯇꯥꯛꯄ ꯃꯔꯝ ꯇꯥꯛꯄ ꯃꯑꯣꯡ ꯃꯇꯧ ꯇꯥꯛꯄ ꯑꯗꯨꯒꯤ ꯃꯇꯨꯡ ꯏꯟꯅ ꯃꯁꯤ ꯃꯐꯝ ꯇꯥꯛꯄ adverb ꯑꯣꯏꯔꯦ ꯑꯍꯨꯝꯁꯨꯕꯗ ꯃꯍꯥꯛꯅ ꯉꯝꯃꯤ ꯍꯥꯏꯕ ꯑꯗꯨꯒꯨꯝꯅ ꯑꯩꯁꯨ ꯉꯝꯒꯅꯤ ꯍꯥꯏꯕꯁꯤꯗ ꯚꯥꯛ ꯉꯝꯒꯅꯤ ꯍꯥꯏꯕꯒꯤ ꯃꯑꯣꯡ ꯃꯇꯧ ꯇꯥꯛꯄ ꯑꯟꯗꯔꯂꯥꯏꯟ ꯁꯤꯡꯏꯕ ꯋꯥꯍꯩ ꯆꯕꯨꯟ ꯃꯍꯥꯛꯅ ꯉꯝꯃꯤ ꯍꯥꯏꯕ ꯑꯗꯨꯒꯨꯝꯅ ꯍꯥꯏꯕ ꯃꯈꯥ ꯄꯣꯟꯕ ꯀ꯭ꯂꯣꯖ ꯑꯁꯤ adverb clause ꯅꯤ ꯃꯔꯤꯁꯨꯕꯗ ꯄꯨꯡ 5 ꯇꯥꯔꯦ ꯍꯥꯏꯕ ꯃꯐꯝꯗ ꯅꯍꯥꯛ ꯂꯥꯛꯎ ꯍꯥꯏꯕꯁꯤꯗ ꯂꯥꯛꯎ ꯍꯥꯏꯕ ꯚꯥꯛꯀꯤ ꯃꯇꯝ ꯇꯥꯛꯄ ꯃꯈꯥꯗ ꯑꯟꯗꯔꯂꯥꯏꯟ ꯁꯤꯡꯏꯕ ꯄꯨꯡ 5 ꯇꯥꯔꯦ ꯍꯥꯏꯕ ꯃꯇꯝꯗ ꯍꯥꯏꯕꯁꯤ adverb clause ꯅꯤ ꯑꯗꯨꯒ ꯃꯉꯥꯁꯨꯕꯗ ꯅꯍꯥꯛꯅ ꯎꯅꯁꯤ ꯍꯥꯏꯕ ꯃꯐꯝꯗ ꯑꯩ ꯂꯥꯛꯀꯦ ꯍꯥꯏꯕꯁꯤꯗ ꯂꯥꯛꯀꯦ ꯍꯥꯏꯕ ꯚꯥꯛꯀꯤ ꯃꯐꯝ ꯇꯥꯛꯄ ꯅꯍꯥꯛꯅ ꯎꯅꯁꯤ ꯍꯥꯏꯕ ꯃꯐꯝꯗ ꯍꯥꯏꯕ ꯃꯈꯥ ꯄꯣꯟꯕ ꯀ꯭ꯂꯣꯖ ꯑꯁꯤ adverb clause ꯅꯤ ꯑꯗꯨꯒ ꯇꯔꯨꯛꯁꯨꯕ ꯈꯨꯗꯝꯗ ꯃꯍꯥꯛꯅ ꯆꯨꯝꯃꯤ ꯍꯥꯏꯕ ꯈꯪꯅ ꯊꯕꯛ ꯇꯧꯈꯤ ꯍꯥꯏꯕꯁꯤꯗ ꯇꯧꯈꯤ ꯍꯥꯏꯕ ꯚꯥꯞꯀꯤ ꯊꯕꯛꯀꯤ ꯃꯑꯣꯡ ꯇꯥꯛꯄ ꯑꯟꯗꯔꯂꯥꯏꯟ ꯁꯤꯡꯏꯕ ꯋꯥꯍꯩ ꯆꯕꯨꯟꯁꯤꯡ ꯃꯍꯥꯛꯅ ꯆꯨꯝꯃꯤ ꯍꯥꯏꯕ ꯈꯪꯅ ꯍꯥꯏꯕꯁꯤ adverb clause ꯅꯤ ꯇꯔꯦꯠꯁꯨꯕ ꯈꯨꯗꯝꯗ ꯅꯍꯥꯛꯅ ꯈ꯭ꯋꯥꯏꯗꯒꯤ ꯍꯦꯟꯅ ꯐꯕꯅꯤ ꯍꯥꯏꯕ ꯄꯣꯠꯇꯨ ꯄꯥꯝꯃꯤ ꯍꯥꯏꯕꯁꯤꯗ ꯃꯈꯥꯗ ꯑꯟꯗꯔꯂꯥꯏꯟ ꯁꯤꯡꯏꯕ ꯐꯕ ꯍꯥꯏꯕ ꯑꯦꯖꯦꯛꯇꯤꯚꯀꯤ ꯆꯥꯡ ꯇꯥꯛꯏꯕ ꯈ꯭ꯋꯥꯏꯗꯒꯤ ꯍꯦꯟꯅ ꯐꯕꯅꯤ ꯍꯥꯏꯕ ꯍꯥꯏꯕꯗꯤ ꯅꯍꯥꯛꯅ ꯈ꯭ꯋꯥꯏꯗꯒꯤ ꯍꯦꯟꯅ ꯐꯕꯅꯤ ꯍꯥꯏꯕ ꯋꯥꯍꯩ ꯆꯕꯨꯟꯁꯤ ꯃꯁꯤ adverb clause ꯑꯣꯏꯔꯦ ꯑꯗꯒꯤ ꯅꯤꯄꯥꯟ ꯁꯨꯕꯗ ꯅꯍꯥꯛꯅ ꯅꯨꯡꯁꯤꯗꯦ ꯍꯥꯏꯕ ꯃꯔꯝꯗꯒꯤ ꯃꯍꯥꯛ ꯂꯥꯛꯇꯕꯅꯤ ꯍꯥꯏꯕꯁꯤꯗ ꯂꯥꯛꯇꯕꯅꯤ ꯍꯥꯏꯕ ꯚꯥꯞꯀꯤ ꯊꯕꯛꯀꯤ ꯃꯔꯝ ꯇꯥꯛꯄ ꯋꯥꯍꯩ ꯆꯕꯨꯟ ꯅꯍꯥꯛꯅ ꯅꯨꯡꯁꯤꯗꯦ ꯍꯥꯏꯕ ꯃꯔꯝꯗꯒꯤ ꯍꯥꯏꯕꯁꯤ adverb clause ꯅꯤ ꯑꯗꯣ ꯃꯥꯄꯟ ꯁꯨꯕꯗ ꯃꯍꯩꯔꯣꯏꯁꯤꯡꯅ ꯂꯣꯏꯅ ꯈꯪꯂꯦ ꯍꯥꯏꯔꯛꯅꯕ ꯑꯣꯖꯥꯅ ꯇꯞꯅ ꯇꯥꯛꯏ ꯍꯥꯏꯕꯁꯤꯗ ꯇꯞꯅ ꯍꯥꯏꯕ adverbꯀꯤ ꯃꯑꯣꯡ ꯇꯥꯛꯄ ꯋꯥꯍꯩ ꯆꯕꯨꯟ ꯃꯈꯥ ꯄꯣꯟꯕ ꯀ꯭ꯂꯣꯖ ꯑꯣꯏꯅ ꯂꯩꯔꯤꯕ ꯃꯍꯩꯔꯣꯏꯁꯤꯡꯅ ꯂꯣꯏꯅ ꯈꯪꯂꯦ ꯍꯥꯏꯔꯛꯅꯕ ꯍꯥꯏꯕ ꯋꯥꯍꯩ ꯆꯕꯨꯟꯁꯤ adverb clause ꯅꯤ ꯃꯑꯣꯡ ꯇꯥꯛꯄ ꯑꯗꯨꯒ ꯇꯔꯥꯁꯨꯕ ꯑꯔꯣꯏꯕ ꯈꯨꯗꯝꯗ ꯃꯍꯥꯛ ꯆꯠꯄ ꯉꯝꯂꯔꯣꯏ ꯍꯥꯏꯕꯗꯨ ꯌꯧꯅ ꯁꯣꯜꯂꯕ ꯃꯤꯅꯤ ꯍꯥꯏꯕꯁꯤꯗ ꯁꯣꯜꯂꯕ ꯍꯥꯏꯕ ꯑꯦꯖꯦꯛꯇꯤꯚꯀꯤ ꯃꯇꯤꯛ ꯃꯉꯥꯟ ꯐꯣꯡꯗꯣꯛꯏꯕ ꯃꯈꯥ ꯄꯣꯟꯕ ꯋꯥꯍꯩ ꯆꯕꯨꯟ ꯃꯍꯥꯛ ꯆꯠꯄ ꯉꯝꯂꯔꯣꯏ ꯍꯥꯏꯕꯗꯨ ꯌꯧꯅ ꯍꯥꯏꯕꯁꯤ adverb clause ꯅꯤ ꯑꯗꯨꯅ adverb clause ꯁꯤ ꯀꯔꯤꯅꯣ ꯍꯥꯏꯕꯁꯤ ꯈꯪꯕꯒ ꯂꯣꯏꯅꯅ ꯃꯥꯒꯤ ꯃꯈꯜꯁꯤꯡ ꯃꯈꯥ ꯄꯣꯟꯕ ꯀ꯭ꯂꯣꯖ ꯃꯅꯤꯡꯇꯝꯕ ꯀ꯭ꯂꯣꯖ ꯑꯃꯗꯤ ꯃꯈꯥ ꯄꯣꯟꯕ ꯀ꯭ꯂꯣꯖꯒꯤ ꯃꯈꯜ ꯑꯍꯨꯝ ꯊꯣꯛꯅ ꯈꯥꯏꯗꯣꯛꯂꯤꯕꯁꯤꯡ ꯑꯁꯤ ꯅꯤꯡꯊꯤꯅ ꯈꯪꯅꯕ ꯍꯣꯠꯅꯒꯗꯕꯅꯤ ꯍꯥꯏꯕ ꯀ꯭ꯂꯣꯖ ꯑꯁꯤ ꯃꯍꯩꯔꯣꯏꯁꯤꯡꯒꯤꯗꯃꯛꯇ ꯌꯥꯝꯅ ꯃꯔꯨꯑꯣꯏꯕ ꯑꯗꯨꯒꯨꯝꯕ ꯑꯦꯛꯖꯥꯝꯒꯤꯗꯃꯛꯇ ꯌꯥꯝꯅ ꯃꯔꯨꯑꯣꯏꯕ ꯑꯗꯨꯒꯨꯝꯕ ꯄꯔꯥ ꯑꯃꯅꯤ ꯊꯦꯡꯛ ꯌꯨ ꯐꯣꯔ ꯋꯥꯆꯤꯡ